ꯏꯃꯥ ꯏꯄꯥꯁꯨ ꯏꯃꯥꯁꯨ ꯂꯦꯡꯕꯤꯒꯅꯨꯀꯣ ꯅꯆꯥ ꯂꯦꯡꯊꯣꯛꯆꯒꯦ ꯃꯝꯕꯥꯔꯁꯤꯡꯗꯣ ꯏꯄꯥꯁꯦ ꯏꯃꯥꯁꯦ ꯁꯤꯗ ꯁꯨꯝ ꯐꯝꯃꯒ ꯁꯥꯟꯅꯕꯅꯦꯕ ꯌꯦꯡꯁꯤ ꯏꯃꯥꯁꯦ ꯁꯤꯒ ꯂꯩꯔꯝꯕꯗꯣ ꯑꯃꯨꯛ ꯂꯣꯠꯈ꯭ꯔꯦꯁꯦ 이마기 마룸시데스 레이레세 ꯌꯦꯡꯕꯤꯌꯨ ꯃꯌꯥꯝ ꯅꯨꯡꯁꯤꯗ꯭ꯔꯦ ꯌꯦꯡꯉꯨ ꯌꯦꯡꯉꯨꯅꯤ ꯅꯨꯡꯁꯤꯗ꯭ꯔꯁꯤꯕꯨ 이마ꯅꯤꯁꯦ ꯁꯤ 이마 ꯁꯤꯅ 이빠ꯒꯤ ꯐꯝꯕꯥꯜꯁꯦ ꯑꯩꯅ ꯁꯦꯡꯗꯣꯛꯀꯦꯅ ꯁꯦ ꯂꯣꯏꯅ ꯄꯨꯊꯣꯛꯆꯔꯛꯑꯦꯁꯦ ꯁꯥꯏꯍꯣꯜ ꯇꯧꯗꯨꯅ ꯂꯩꯔꯤꯕ ꯏꯄꯥꯒꯤ 이마ꯒꯤ ꯍꯪꯉꯣꯏ ꯌꯨꯝꯒꯤ ꯍꯪꯉꯣꯏꯅꯤꯁꯦ ꯂꯝꯒꯤ ꯍꯪꯉꯣꯏ ꯑꯣꯏꯕ ꯌꯥꯗꯦꯀꯣ ꯂꯝꯒꯤ ꯍꯪꯉꯣꯏ ꯑꯣꯏꯔꯗꯤꯅꯦ ꯅꯣꯡꯄꯣꯛ ꯅꯤꯡꯊꯧ ꯏꯄꯥ ꯍꯥꯏꯕ ꯌꯥꯔꯔꯣꯏ ꯃꯍꯥꯗꯦꯕ ꯑꯣꯟꯈꯤꯗꯣꯔꯝꯅꯤ ꯑꯗꯨꯅ ꯁꯤꯗ ꯃꯍꯥꯗꯦꯕꯇꯤ ꯏꯄꯥꯅ ꯌꯥꯗꯕꯅꯤꯅ ꯑꯩ ꯊꯝꯖꯗꯦ ꯏꯄꯥꯅ ꯄꯨꯛꯆꯤꯡꯉꯣ ꯄꯥꯟꯕꯒꯤ ꯐꯝꯕꯥꯜꯅꯤꯁꯦ ꯏꯄꯥꯗꯤ ꯌꯨꯝꯒꯤ ꯍꯪꯉꯣꯏ ꯑꯣꯏꯅ ꯂꯩꯒꯅꯤ 이마ꯁꯨ ꯌꯨꯝꯒꯤ ꯍꯪꯉꯣꯏ ꯑꯣꯏꯅ ꯂꯩꯒꯅꯤ ꯂꯝꯒꯤ ꯍꯪꯉꯣꯏꯗꯤ ꯌꯨꯝꯗ ꯆꯪꯐꯗꯦꯀꯣ ꯁꯦ ꯏꯄꯥꯅ ꯁꯤꯒ ꯂꯩꯔꯦꯁꯦ 이빠ꯒꯤ 마ꯒꯤ ꯍꯦꯛ ꯃꯃꯤꯒꯤ ꯃꯅꯤꯡꯗꯅꯤ ꯑꯗꯩꯗꯤ ꯑꯁꯤꯒꯗꯅ 이마 ꯂꯩꯔꯦꯁꯦ 이마ꯒꯤ ꯍꯦꯛ ꯐꯝꯕꯥꯜꯁꯤ ꯃꯥꯒꯤ ꯊꯝꯃꯝꯕ ꯁꯛꯇꯝꯗꯨꯒꯤ ꯍꯦꯛ ꯃꯅꯤꯡꯅꯤꯁꯦ ꯍꯧꯖꯤꯛ ꯏꯄꯥꯒ 이마ꯒꯒꯤ ꯌꯦꯡꯉꯨ ꯃꯥꯏꯑꯣꯟ ꯁꯤꯟꯅꯈ꯭ꯔꯦ ꯌꯦꯡꯉꯨ ꯄꯨꯟꯁꯤꯟꯅꯈ꯭ꯔꯦ ꯅꯨꯡꯁꯤꯗ꯭ꯔꯥ ꯑꯁꯤꯅꯤꯁꯦ ꯃꯤꯌꯥꯝꯅꯅꯦ ꯃꯁꯤꯕꯨꯅꯦ ꯏꯄꯥꯅꯤ 이마ꯅꯤ ꯍꯥꯏꯅ ꯍꯦꯛ ꯄꯨꯛꯅꯤꯡ ꯁꯦꯡꯅ ꯊꯃꯣꯏ ꯆꯪꯅ ꯈꯨꯔꯨꯝꯖꯕꯗ ꯏꯄꯥꯅ ꯄꯨꯛꯆꯤꯡ ꯄꯥꯟꯕ ꯑꯃꯗꯤ 이마 ꯄꯥꯟꯊꯣꯏꯕꯒꯤ ꯊꯧꯖꯥꯜ ꯐꯪꯒꯗꯕꯅꯤ ꯌꯦꯡꯉꯨ ꯂꯣꯏꯅꯈ꯭ꯔꯦ ꯂꯦꯡꯁꯤꯜꯂꯣ ꯏꯄꯥ ꯏꯃꯥ ꯅꯆꯥ ꯁꯦꯡꯗꯣꯛ ꯆꯥꯝꯊꯣꯛꯆꯔꯒꯦ ꯊꯦꯡꯈ꯭ꯔꯒꯅꯤ ꯀꯣ ꯏꯄꯥꯒ 이마ꯒꯅ ꯌꯦꯡꯕꯤꯌꯣ ꯚꯤꯗꯤꯑꯣꯁꯦ ꯃꯇꯥꯡꯁꯤꯗ ꯂꯣꯏꯁꯤꯟꯖꯔꯒꯦ